ꯇꯥꯡ 17ꯇ ANIꯒꯤ ꯏꯟꯇꯔꯚ꯭ꯌꯨ ꯑꯃꯗ ꯏꯟꯗꯤꯌꯥꯒꯤ ꯍꯣꯝ ꯃꯤꯅꯤꯁꯇꯔ ꯁ꯭ꯔꯤ ꯑꯃꯤꯠ ꯁꯥꯍꯅ ꯃꯍꯥꯛꯅ ꯊꯝꯕꯤꯈꯤꯕ ꯁ꯭ꯇꯦꯠꯃꯦꯟ, ꯃꯅꯤꯄꯨꯔꯒꯤ ꯃꯇꯥꯡꯗ ꯊꯝꯕꯤꯈꯤꯕꯁꯤꯒ ꯃꯔꯤ ꯂꯩꯅꯅꯤ꯫ ꯑꯃꯤꯠ ꯁꯥꯍꯖꯤꯅ ꯊꯝꯕꯤꯔꯤꯕ ꯋꯥꯐꯝꯁꯦ, ꯃꯁꯤ ꯃꯅꯤꯄꯨꯔꯗ ꯍꯧꯖꯤꯛ ꯍꯧꯖꯤꯛ ꯂꯩꯔꯤꯕꯁꯦ, ꯔꯤꯄꯣꯔꯠꯁꯤ ꯏꯈꯪ ꯈꯪꯗꯕꯗꯧꯅ ꯊꯝꯃꯛꯈꯤꯕꯁꯤ ꯌꯥꯝꯅ ꯂꯥꯏꯕꯛ ꯊꯤꯕ ꯑꯃꯅꯤ ꯍꯥꯏꯅ ꯑꯩꯅ ꯊꯝꯅꯤꯡꯏ꯫ ꯃꯔꯝꯗꯤ ꯃꯅꯤꯄꯨꯔꯗ ꯃꯍꯥꯛꯅ ꯍꯥꯏꯔꯤ, ꯊꯥ 3ꯒꯤ ꯃꯃꯥꯡꯗꯒꯤ ꯑꯆꯧꯕ ꯊꯧꯗꯣꯛ ꯋꯥꯊꯣꯛ, ꯃꯤꯁꯤ ꯃꯤꯅꯥ, ꯘꯇꯅꯥꯁꯦ, ꯑꯩꯈꯣꯏꯒꯤ ꯀꯥꯞꯅꯕ, ꯕꯣꯝ ꯊꯥꯗꯕ ꯈꯣꯠꯇꯕꯁꯤ ꯂꯩꯇ꯭ꯔꯦ, ꯊꯥ 3ꯒꯤ ꯃꯃꯥꯡꯗꯒꯤ ꯁꯥꯟꯇꯤ ꯍꯟꯖꯤꯜꯂꯛꯑꯦ ꯍꯥꯏꯗꯅ ꯑꯃꯤꯠ ꯁꯥꯍꯁꯤꯅ ANIꯒꯤ ꯏꯟꯇꯔꯚ꯭ꯌꯨ ꯑꯃꯗ ꯍꯥꯏꯈꯤꯕꯁꯦ, ꯃꯁꯤ ꯃꯅꯤꯄꯨꯔꯒꯤ ꯃꯇꯥꯡꯗ ꯐꯖꯅ ꯔꯤꯄꯣꯔꯠ ꯂꯧꯗꯕꯅꯤ ꯍꯥꯏꯅ ꯈꯜꯂꯤ꯫ ꯃꯁꯤꯒꯤ ꯃꯇꯥꯡꯗ ꯃꯅꯤꯄꯨꯔꯗ ꯍꯧꯖꯤꯛ ꯊꯣꯛꯏꯕ ꯊꯧꯗꯣꯛꯁꯤ ꯊꯥ 16 ꯁꯨꯔꯦ, 17 ꯃꯄꯨꯡ ꯐꯥꯔꯛꯀꯗꯧꯔꯦ꯫ ꯃꯦꯒꯤ ꯇꯥꯡ 3, 2023ꯗꯒꯤꯅꯤ꯫ ꯑꯗꯨꯒ ꯑꯅꯧꯕꯗ ꯁꯦꯞꯇꯦꯝꯕꯔꯒꯤ ꯇꯥꯡ 1, 2024ꯗꯒꯤ ꯍꯧꯔꯒ ꯑꯆꯧ ꯑꯆꯧꯕ ꯍꯥꯏꯇꯦꯛ ꯗ꯭ꯔꯣꯟ ꯁꯤꯖꯤꯟꯅꯔꯀꯥꯟꯗ ꯕꯣꯝ ꯊꯥꯗꯕ ꯄ꯭ꯔꯖꯥ ꯁꯤꯚꯤꯂꯤꯌꯟ ꯃꯔꯛꯇ, ꯑꯗꯒꯤ RPGs, rocket propel, ꯑꯩꯈꯣꯏꯒꯤ ꯒ꯭ꯔꯦꯅꯦꯗꯁ, ꯏꯌꯥꯔ ꯁ꯭ꯇ꯭ꯔꯥꯏꯛ ꯇꯧꯔꯒ ꯁꯤꯚꯤꯂꯤꯌꯟ ꯁꯤꯕ ꯑꯩꯈꯣꯏ ꯂꯩꯔꯦ꯫ ꯁꯦꯞꯇꯦꯝꯕꯔꯒꯤ ꯇꯥꯡ 1, 2024ꯒꯤ ꯃꯇꯨꯡꯁꯤꯗ, ꯁꯤꯒꯤ ꯊꯥꯈꯥꯏ ꯑꯃꯔꯣꯝ ꯃꯅꯨꯡꯁꯤꯗ ꯊꯣꯛꯏꯕꯁꯤꯡꯁꯦ, ꯃꯤ ꯁꯤꯕ, ꯌꯨꯝ ꯃꯩ ꯊꯥꯕ, ꯍꯧꯖꯤꯛꯁꯨ, ꯍꯧꯖꯤꯛ ꯍꯧꯖꯤꯛꯁꯨ ꯑꯩꯅ ꯍꯧꯖꯤꯛ ꯐꯝꯃꯤꯕ ꯀꯁꯥꯔꯁꯤꯒꯤ ꯃꯅꯥꯛ ꯏꯅꯛ ꯅꯛꯄꯗ ꯖꯤꯔꯤꯕꯥꯝ ꯗꯤꯁꯇ꯭ꯔꯤꯛꯇ ꯍꯦꯚꯤ ꯀ꯭ꯔꯣꯁ ꯐꯥꯌꯔꯤꯡ ꯆꯠꯊꯔꯤ꯫ ꯑꯗꯨꯅꯗꯤ ꯑꯃꯤꯠ ꯁꯥꯍꯅ ꯍꯥꯏꯔꯤꯕꯁꯦ, ꯃꯁꯤ ꯃꯅꯤꯄꯨꯔꯗꯒꯤ ꯔꯤꯄꯣꯔꯠ ꯐꯖꯅ ꯂꯧꯗꯕ꯭ꯔꯥ, ꯏꯟꯗꯤꯌꯥ ꯒꯣꯔꯃꯦꯟꯅ ꯁꯦꯔꯤꯌꯁ ꯑꯣꯏꯅ ꯂꯧꯗꯕ꯭ꯔꯥ ꯑꯃꯗꯤ ꯇꯧꯔꯦꯕ꯫ ꯑꯗꯨꯅ ꯃꯍꯥꯛꯀꯤ ꯄꯣꯠꯁꯦ ꯏꯔꯤꯂꯤꯚꯦꯟ ꯑꯣꯏ꯫ ꯃꯅꯤꯄꯨꯔꯒꯤ ꯊꯣꯛꯏꯕ ꯊꯧꯗꯣꯛꯁꯤꯒ, ꯒ꯭ꯔꯥꯎꯟꯗ ꯊꯣꯛꯏꯕꯁꯤꯒ ꯃꯁꯤ ꯑꯩꯈꯣꯏꯒꯤ ꯆꯥꯟꯅꯗꯕ, ꯄꯨꯡꯍꯥꯏ ꯍꯥꯏꯖꯟꯕ, ꯅꯦꯁꯅꯦꯜꯒꯤ ꯊꯥꯛꯇ ꯐꯒꯠꯂꯛꯑꯦ ꯍꯥꯏꯕ ꯎꯠꯄꯗꯧꯅ ꯇꯧꯕ, ꯊꯥ 3ꯒꯤ ꯃꯃꯥꯡꯗ ꯁꯥꯟꯇꯤ ꯂꯥꯛꯑꯦ, ꯈꯔ ꯃꯦꯖꯔ ꯏꯟꯁꯤꯗꯦꯟꯁ ꯂꯩꯇ꯭ꯔꯦꯅ ꯍꯥꯏꯕꯁꯦ, ꯃꯁꯤ ꯑꯩꯅ ꯅꯨꯡꯉꯥꯏꯇꯕ ꯐꯣꯡꯗꯣꯛꯆꯔꯤ꯫ ꯑꯅꯤꯁꯨꯕꯗ, ꯅꯨꯃꯤꯠ ꯍꯨꯝꯅꯤ, ꯇꯥꯡ 17ꯀꯤ ꯃꯃꯥꯡ, ꯁꯤꯗ ꯅꯨꯃꯤꯠ 3ꯅꯤꯒꯤ ꯃꯃꯥꯡꯗꯗꯤ ꯃꯥꯏꯅꯔ ꯏꯟꯁꯤꯗꯦꯟꯁ ꯈꯔ ꯊꯣꯛꯏ ꯍꯥꯏ꯫ ꯃꯁꯤꯁꯨ ꯌꯥꯝꯅ ꯑꯔꯥꯟꯕ ꯔꯤꯄꯣꯔꯠ ꯑꯃꯅꯤ ꯃꯍꯥꯛꯅ ꯄ꯭ꯔꯦꯁꯇ ꯊꯝꯃꯤꯕꯁꯦ꯫ ꯂꯣꯏꯅꯅ ꯔꯣꯗ ꯃꯦꯞ ꯑꯃ ꯑꯊꯨꯕ ꯃꯇꯝꯗ ꯄꯨꯊꯣꯛꯑꯅꯤ ꯍꯥꯏꯌꯦ꯫ ꯇꯥꯡ 16ꯇ, ꯑꯁꯤꯒꯤ ꯇꯥꯡ 17ꯇ ꯊꯝꯈꯤꯕ ꯏꯟꯇꯔꯚ꯭ꯌꯨꯁꯤꯗ ꯇꯥꯡ ꯑꯩꯈꯣꯏꯅ ꯃꯦ 2023ꯗꯒꯤ ꯊꯥ 16, 17 ꯃꯄꯨꯡ ꯐꯥꯖꯤꯜꯂꯕꯁꯤꯗ ꯍꯧꯖꯤꯛꯐꯥꯎ ꯔꯣꯗ ꯃꯦꯞ ꯑꯃ, ꯁꯥꯟꯇꯤꯒꯤ ꯔꯣꯗ ꯃꯦꯞ ꯑꯃ ꯄꯨꯊꯣꯛꯇꯗꯅ, ꯉꯍꯥꯟꯈꯩ ꯍꯥꯏꯗꯗꯅ ꯉꯔꯥꯡꯗ ꯍꯥꯏꯔꯛꯏꯕꯁꯦ, ꯃꯁꯤ ꯑꯩꯈꯣꯏꯒꯤ ꯃꯅꯤꯄꯨꯔꯒꯤ ꯏꯔꯥꯡꯁꯦ ꯌꯥꯝꯅ ꯁꯦꯔꯤꯌꯁ ꯑꯣꯏꯅ ꯂꯧꯗꯕꯅꯤ ꯍꯥꯏꯅ ꯈꯜꯂꯤ꯫ ꯑꯗꯨꯕꯨꯗꯤ ꯍꯣꯏ, ꯔꯣꯗ ꯃꯦꯞꯇꯨ ꯊꯨꯅ ꯄꯨꯊꯣꯛꯄꯤꯗꯨꯅ ꯁꯣꯂꯨꯁꯟ ꯇꯧꯕꯤꯔꯗꯤ ꯐꯩ꯫ ꯕꯦꯇꯔ ꯂꯦꯠ ꯅꯦꯕꯔ ꯍꯥꯏꯕꯗꯒꯤ, ꯑꯩꯈꯣꯏ ꯑꯗꯨꯅ ꯁꯨꯡꯌꯧ ꯌꯧꯔꯣꯏꯗꯕ, ꯁꯨꯡꯑꯣꯏ ꯑꯣꯏꯔꯣꯏꯗꯕꯗꯒꯤ ꯈꯤꯇꯪ ꯊꯦꯡꯉꯁꯨ ꯊꯦꯡꯅ ꯐꯩ ꯍꯥꯏꯕꯗꯣ, ꯑꯗꯨꯁꯨ ꯑꯗꯨꯝ ꯌꯥꯏꯑꯕ꯫ ꯇꯧꯕꯁꯨ ꯑꯩꯈꯣꯏꯗ ꯉꯁꯤ ꯃꯅꯤꯄꯨꯔꯤ ꯀꯝꯃꯨꯅꯤꯇꯤ ꯈꯨꯗꯤꯡꯃꯛ, ꯅꯥꯒꯥꯒꯤ, ꯃꯨꯁꯂꯤꯝꯒꯤ, ꯃꯩꯇꯩꯒꯤ, ꯑꯇꯩ ꯑꯇꯩ ꯑꯩꯈꯣꯏꯒꯤ ꯇ꯭ꯔꯥꯏꯕ ꯏꯆꯤꯟ ꯏꯅꯥꯎꯁꯤꯡ, ꯃꯅꯤꯄꯨꯔꯗ ꯂꯩꯔꯤꯕ ꯇ꯭ꯔꯥꯏꯕ ꯃꯁꯤꯡꯁꯦ ꯌꯥꯝꯈ꯭ꯔꯦ꯫ ꯃꯁꯤꯒꯤ ꯀꯝꯃꯨꯅꯤꯇꯤ ꯃꯌꯥꯝꯁꯤꯡꯁꯤꯅ ꯃꯦꯒꯤ 2023ꯒꯤꯗꯒꯤ ꯍꯧꯔꯀꯥꯟꯗ ꯅꯦꯁꯅꯦꯜ ꯍꯥꯏꯋꯦ ꯕ꯭ꯂꯣꯛ ꯇꯧꯔꯤꯕꯁꯦ, ꯃꯁꯤꯗ ꯋꯥꯔꯤꯕ ꯏꯁꯦꯟꯁꯤꯌꯦꯜ ꯀꯃꯣꯗꯤꯇꯤ ꯐꯪꯗꯕꯁꯦ ꯑꯃꯤꯠ ꯁꯥꯍꯖꯤꯅ ꯍꯥꯏꯔꯤ꯫ ꯑꯃꯤꯠ ꯁꯥꯍꯖꯤꯅ ꯍꯥꯏꯔꯤꯕꯁꯤ ꯑꯩꯈꯣꯏꯒꯤ ꯁꯦꯟꯇ꯭ꯔꯦꯜ ꯄꯨꯂꯤꯁ, CRPF ꯇꯧꯔꯒ ꯑꯩꯈꯣꯏꯒꯤ ꯍꯥꯟꯅꯁꯨ ꯈꯔ ꯍꯥꯡꯉꯦ, 16 ꯑꯩꯈꯣꯏꯒꯤ ꯀꯦꯟꯗ꯭ꯔꯤꯌꯥ ꯄꯨꯂꯤꯁ ꯀꯂꯤꯌꯥꯟ ꯚꯟꯗꯔꯁ ꯑꯩꯈꯣꯏꯒꯤ ꯒꯣꯗꯥꯎꯟ ꯍꯥꯡꯉꯒ 18 ꯑꯃꯁꯨ ꯅꯧꯅ ꯍꯥꯡꯗꯣꯛꯑꯒ ꯏꯁꯦꯟꯁꯤꯌꯦꯜ ꯀꯃꯣꯗꯤꯇꯤ ꯐꯪꯍꯜꯂꯅꯤ ꯍꯥꯏ꯫ ꯃꯁꯤꯗꯤ ꯑꯩꯈꯣꯏꯒꯤ CRPF ꯀꯦꯝꯄꯁꯇ ꯀꯦꯟꯇꯤꯟ ꯍꯥꯡꯕꯒꯨꯝꯕꯅꯤ꯫ ꯃꯅꯤꯄꯨꯔꯒꯤ ꯄ꯭ꯔꯖꯥ ꯃꯤꯌꯥꯝ ꯍꯧꯖꯤꯛ ꯐꯪꯗ꯭ꯔꯤꯕꯁꯦ ꯃꯩꯇꯩ ꯈꯛꯇ ꯅꯠꯇꯦ, ꯃꯨꯁꯂꯤꯝꯁꯨ ꯐꯪꯗꯦ, ꯅꯥꯒꯥꯁꯨ ꯐꯪꯗꯦ, ꯑꯇꯩ ꯀꯝꯃꯨꯅꯤꯇꯤꯁꯨ ꯐꯪꯗꯦ, ꯅꯦꯄꯥꯂꯤꯁꯨ ꯐꯪꯗꯦ, ꯑꯗꯒꯤ ꯑꯇꯣꯞꯄ ꯇ꯭ꯔꯥꯏꯕ ꯃꯌꯥꯝ ꯂꯩꯁꯤꯡꯁꯨ ꯐꯪꯗꯦ, ꯑꯇꯣꯞꯄ ꯀꯝꯃꯨꯅꯤꯇꯤꯁꯤꯡꯁꯨ ꯐꯪꯗꯦ꯫ ꯅꯣꯡꯃꯗ ꯑꯩꯈꯣꯏꯒꯤ ꯂꯥꯏꯐ ꯂꯥꯏꯟ ꯅꯦꯁꯅꯦꯜ ꯍꯥꯏꯋꯦ ꯑꯅꯤꯁꯤꯗ ꯑꯣꯄꯔꯦꯠ ꯇꯧꯔꯤꯁꯦ ꯇ꯭ꯔꯛ 500 ꯍꯦꯟꯅ ꯆꯪꯉꯤꯃꯤ ꯖꯤꯔꯤꯕꯥꯝꯒꯤ ꯊ꯭ꯔꯨꯗ꯫ ꯗꯤꯃꯥꯄꯨꯔꯒꯤ ꯂꯥꯏꯟꯒꯤ ꯊ꯭ꯔꯨꯗ ꯆꯪꯉꯤꯁꯦ 500 trucks, essential commodities, other items ꯃꯌꯥꯝꯁꯤꯡꯁꯤ ꯅꯣꯡꯃꯗ ꯑꯩꯈꯣꯏꯒꯤ ꯃꯨꯚꯃꯦꯟ ꯇꯧꯔꯤꯁꯦ 500ꯇꯤ ꯍꯦꯟꯅ ꯇꯧꯕꯅꯦ, 1000 ꯐꯥꯎꯇ ꯇꯧꯕ ꯌꯥꯎꯔꯤꯕꯅꯤ꯫ ꯑꯗꯨꯒ CRPFꯀꯤ ꯊ꯭ꯔꯨꯗ ꯑꯩꯈꯣꯏꯒꯤ ꯈꯔ ꯍꯥꯡꯗꯣꯛꯀꯅꯤ ꯍꯥꯏꯕꯁꯦ, ꯑꯁꯤꯁꯨ ꯑꯉꯛꯄ ꯑꯃꯅꯤ꯫ It is quite impossible to get this essential commodity. Essential commodities ꯐꯪꯕ ꯍꯥꯏꯕꯁꯤꯃꯗꯤ, ꯃꯔꯥꯡ ꯀꯥꯏꯅ ꯐꯪꯕ ꯍꯥꯏꯕꯁꯤꯗꯤ ꯑꯣꯏꯊꯣꯛꯑꯔꯣꯏ꯫ ꯍꯧꯖꯤꯛꯁꯨ ꯒ꯭ꯌꯥꯁꯁꯨ ꯐꯪꯗꯦ, ꯑꯗꯒꯤ ꯄꯣꯠ ꯆꯩ ꯃꯃꯜ ꯇꯥꯡꯅ ꯐꯪꯉꯤꯕꯁꯤꯁꯨ ꯏꯟꯗꯤꯌꯥꯒꯤ ꯑꯣꯏꯅ ꯃꯅꯤꯄꯨꯔꯗ ꯐꯪꯉꯤꯕꯁꯦ ꯈ꯭ꯋꯥꯏꯗꯒꯤ ꯋꯥꯡꯕ ꯔꯦꯠꯅꯤ ꯏꯟꯗꯤꯌꯥꯗ꯫ The rest of the country except Manipur ꯀꯣ, ꯃꯁꯤꯗꯩꯁꯤꯗ ꯐꯪꯉꯤꯕꯁꯤꯗꯤ ꯕꯤꯂꯣ ꯃꯥꯒꯤ ꯂꯣꯀꯦꯜ ꯏꯟꯐ꯭ꯂꯦꯁꯟꯁꯦ ꯃꯁꯤ 5ꯀꯤ ꯃꯈꯥꯅꯦ꯫ ꯑꯗꯨꯒ ꯃꯅꯤꯄꯨꯔꯗ ꯐꯪꯉꯤꯁꯤꯅ 10.7% ꯑꯦꯟ ꯑꯕꯞ꯫ ꯁꯤ ꯏꯟꯗꯤꯌꯥꯒꯤ ꯑꯩꯈꯣꯏꯒꯤ ꯏꯟꯐ꯭ꯂꯦꯁꯟ ꯏꯟꯗꯦꯛꯁꯇ ꯃꯅꯤꯄꯨꯔꯅ ꯈ꯭ꯋꯥꯏꯗꯒꯤ ꯐꯪꯉꯤꯕꯅꯦꯕ꯫ ꯑꯗꯣ ꯖꯁ ꯐꯦꯁ ꯁꯦꯚꯤꯡꯒꯤ ꯑꯣꯏꯅ ꯁꯦꯟꯇ꯭ꯔꯦꯜ ꯄꯨꯂꯤꯁ ꯐꯣꯔꯁ, CRPFꯀꯤ ꯊ꯭ꯔꯨꯗ ꯑꯩꯈꯣꯏꯒꯤ ꯀꯦꯟꯇꯤꯟꯒꯨꯝꯕ ꯈꯔ, ꯒꯣꯗꯥꯎꯟꯒꯨꯝꯕ ꯈꯔ ꯍꯥꯡꯗꯣꯛꯀꯅꯤ ꯍꯥꯏꯕꯁꯤꯅꯗꯤ ꯃꯁꯤꯅ ꯏꯁꯦꯟꯁꯤꯌꯦꯜ ꯀꯃꯣꯗꯤꯇꯤ ꯐꯪꯕ ꯉꯝꯃꯣꯏ꯫ ꯑꯗꯨꯏ ꯁꯔꯨꯛ ꯅꯦꯁꯅꯦꯜ ꯍꯥꯏꯋꯦ ꯄ꯭ꯔꯣꯇꯦꯛ ꯇꯧ, ꯑꯗꯨꯒ ꯅꯦꯁꯅꯦꯜ ꯍꯥꯏꯋꯦ ꯍꯥꯡꯗꯣꯛꯎ ꯅꯝꯗꯅ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟꯅ, ꯑꯗꯨꯒ ꯏꯁꯦꯟꯁꯤꯌꯦꯜ ꯀꯃꯣꯗꯤꯇꯤ ꯃꯔꯥꯡ ꯀꯥꯏꯅ ꯐꯪꯍꯜꯂꯨ꯫ ꯑꯗꯨ ꯅꯠꯇ꯭ꯔꯕꯗꯤ ꯁꯤꯒꯤ ꯀꯦꯟꯇꯤꯟ ꯈꯔ ꯑꯩꯈꯣꯏꯒꯤ CRPF